ꯍꯥꯏ ꯃꯌꯥꯝ, ꯃꯦꯔꯤ ꯈ꯭ꯔꯤꯁꯃꯥꯁ꯫ ꯑꯗꯣ ꯃꯌꯥꯝ, ꯉꯁꯤꯗꯤ ꯈ꯭ꯔꯤꯁꯃꯥꯁꯅꯤꯅ ꯀꯣꯏꯕ ꯆꯠꯂꯤꯑꯕ꯫ ꯑꯩꯈꯣꯏ ꯈꯨꯟꯒꯤ ꯃꯃꯥꯡꯗꯅꯦ ꯆꯤꯡ ꯑꯃ ꯂꯩ, ꯑꯗꯣ ꯀꯣꯏꯕ ꯑꯗꯨꯒ ꯆꯠꯂꯤꯑꯕ꯫ ꯍꯥꯏꯗꯤ ꯈꯥꯁꯤꯌꯥ ꯄꯨꯟꯁꯤ ꯀꯣꯏꯕ꯫ ꯑꯩꯕꯨ ꯑꯃꯨꯛ ꯆꯠꯆꯗ꯭ꯔꯤ ꯂꯥꯛꯉꯩꯗꯩ꯫ ꯑꯩꯈꯣꯏꯒꯤ ꯃꯃꯥꯒ ꯊꯪꯅꯕ ꯅꯦꯅꯦ ꯈꯔꯅ ꯍꯥꯏꯌꯦ, ꯃꯣꯏꯁꯨ ꯃꯃꯧ ꯂꯩꯌꯦꯕ, ꯃꯧꯗꯣ ꯄꯨꯔ ꯀꯣꯏꯔꯨꯁꯦ ꯍꯥꯏꯅ ꯑꯗꯣ ꯆꯠꯂꯦ꯫ ꯑꯣ ꯅꯦꯅꯦ! ꯑꯣ ꯅꯦꯅꯦ! ꯊꯣꯛꯈ꯭ꯔꯖꯥꯠꯂꯣ? ꯑꯩ ꯀꯨꯔꯇꯥ ꯑꯣꯏ ꯁꯦꯠꯂꯦ꯫ ꯁꯦ ꯑꯩꯈꯣꯏ ꯆꯤꯆꯦ ꯂꯩꯔꯦ꯫ ꯃꯣꯇꯣꯔ ꯁꯣꯝ ꯌꯦꯡꯉꯣ꯫ ꯃꯌꯥꯝ, ꯑꯩ ꯁꯤꯗ ꯂꯩꯔꯦ, ꯑꯩ ꯎꯕ꯭ꯔꯥ? ꯏꯪꯉꯦ, ꯃꯌꯥꯝ ꯏꯪꯉꯦ꯫ ꯊꯛ ꯊꯛꯅꯤꯌꯦ꯫ ꯃꯥ ꯑꯉꯥꯡ ꯌꯦꯡꯉꯛꯏꯁꯦ ꯌꯦꯡꯉꯨ꯫ ꯑꯩꯈꯣꯏ ꯍꯧꯖꯤꯛ ꯊꯣꯛꯑꯦ꯫ ꯅꯦꯅꯦ ꯂꯥꯛꯑꯣ꯫ ꯊꯣꯛꯑꯦ꯫ ꯑꯥꯗ ꯂꯩꯔꯤꯁꯤꯅꯤ ꯃꯌꯥꯝ, ꯑꯥꯗ ꯂꯩꯕ ꯆꯤꯡꯁꯦ꯫ ꯀꯥꯏꯗ? ꯁꯤ ꯂꯝꯕꯤ ꯃꯈꯣꯡ ꯅꯠꯇ꯭ꯔꯣ ꯁꯦ? ꯃꯅꯨꯡ ꯆꯪꯗꯣꯏꯔꯣꯕ? ꯈꯣꯡ ꯆꯠꯂꯅꯤ꯫ ꯍꯧꯈꯣꯟ ꯀꯌꯥ ꯃꯅꯨꯡ ꯆꯪꯗꯣꯏꯕ? ꯍꯧꯈꯣꯟꯗꯤ ꯋꯥꯠꯂꯤ꯫ ꯑꯁꯤ ꯅꯣꯏ ꯁꯦꯟꯇꯔꯔꯣ? ꯁ꯭ꯀꯨꯜꯁꯤꯒ ꯊꯪꯅꯅ꯫ ꯑꯣ, ꯑꯣ꯫ ꯑꯗꯣ ꯏꯅꯝꯃ ꯃꯧꯅꯥꯒꯤ ꯁꯦꯟꯇꯔꯅ? ꯁꯣꯝ ꯅꯥꯀꯟ꯫ ꯁꯦ, ꯑꯗꯨ ꯆꯥ ꯍꯩꯒ ꯂꯣꯏ ꯍꯨꯗꯥꯈ꯭ꯔꯦꯅꯦ꯫ ꯑꯣ, ꯃꯇꯣꯟ ꯈꯛꯇꯪ ꯈꯔꯦꯅꯦ꯫ ꯍꯣꯏ, ꯇꯣꯏꯂꯦꯠ ꯊꯣꯛꯂꯛꯏ ꯃꯤ ꯃꯌꯥꯝꯁꯦ ꯌꯦꯡꯉꯣ꯫ ꯗꯤꯗꯤ ꯍꯥꯏ ꯕꯣꯂꯣ꯫ ꯑꯣ ꯗꯤꯗꯤ, ꯍꯥꯏ ꯍꯥꯏꯔꯣ, ꯍꯥꯏ꯫ ꯍꯥꯏ꯫ ꯃꯌꯥꯝ ꯈꯨꯐꯖ ꯑꯃꯅꯤ ꯃꯐꯝꯁꯦꯕꯣ, ꯑꯁꯦꯡꯕ꯫ ꯑꯗꯨꯅ ꯆꯥ ꯍꯩꯒ ꯂꯣꯏ ꯃꯇꯣꯟ ꯍꯦꯛꯇꯣꯛꯈ꯭ꯔꯦꯕ, ꯃꯇꯣꯟ ꯌꯥꯎꯔꯝꯃꯗꯤ ꯑꯃꯨꯛ ꯍꯦꯟꯅ ꯐꯖꯒꯗꯕ꯫ ꯃꯣꯏ ꯍꯦꯛꯅꯔꯤ ꯁꯣꯝꯗ꯫ ꯑꯩꯈꯣꯏꯗꯤ ꯆꯤꯡ ꯃꯊꯛ ꯀꯥꯈꯠꯂꯅꯤ, ꯑꯗꯩ ꯈꯣꯡꯅ ꯆꯠꯄ ꯍꯧꯔꯅꯤ꯫ ꯑꯩꯈꯣꯏ ꯄꯔꯦꯡ ꯄꯔꯦꯡ ꯆꯠꯅꯔꯦꯕꯀꯣ꯫ ꯑꯗꯨꯅ ꯑꯩ ꯌꯦꯡꯉ ꯅꯨꯡꯉꯥꯏꯕ ꯃꯐꯝ ꯌꯦꯡꯁꯤꯀꯣ꯫ ꯑꯩꯁꯨ ꯃꯐꯝ ꯌꯦꯡꯍꯧꯒꯦ, ꯅꯣꯏꯁꯨ ꯃꯐꯝ ꯌꯦꯡꯉꯨ꯫ ꯑꯩ ꯌꯦꯡꯉ ꯅꯨꯡꯉꯥꯏꯔꯣꯏ ꯍꯥꯏꯕ꯫ ꯀꯥꯏꯗ? ꯑꯗꯣ ꯃꯌꯥꯝ ꯆꯤꯡ ꯌꯦꯡꯁꯤꯀꯣ, ꯆꯤꯡ ꯃꯊꯛꯇ ꯀꯥꯁꯤ ꯃꯌꯥꯝ, ꯅꯨꯡꯉꯥꯏꯕꯅ ꯁꯤꯗꯣꯔꯦ꯫ इतनी खुशी, इतनी खुशी मुझे। ꯁꯤꯗꯣꯔꯦ꯫ ꯃꯌꯥꯝ ꯆꯤꯡ ꯃꯊꯛ ꯀꯥꯈꯠꯈꯤꯒꯦ꯫ ꯆꯤꯡ ꯌꯦꯡꯗ ꯃꯊꯛꯁꯤ ꯌꯦꯡꯉꯨ, ꯑꯣꯟꯊꯔꯛꯀꯦ ꯇꯧꯔꯦ꯫ ꯕꯨꯕꯣꯟ ꯆꯤꯡ ꯀꯥꯕꯅ ꯀꯔꯤ ꯍꯦꯜꯂꯨꯔꯅꯤ, ꯑꯩꯈꯣꯏ ꯈꯥꯁꯤꯌꯥ ꯄꯨꯟꯁꯤ ꯆꯤꯡꯁꯤꯅ꯫ ꯅꯈꯣꯏ ꯑꯁꯤꯒ ꯅꯣꯡ ꯇꯥꯔ ꯒꯥꯔꯤ ꯀꯃꯥꯏ ꯀꯥꯈꯠꯂꯤꯅꯣꯅꯦ ꯁꯤꯒꯕꯨ? ꯗꯤꯗꯤꯒꯤ ꯃꯆꯥꯅꯨꯄꯤ ꯑꯅꯤꯈꯛꯁꯨ ꯌꯥꯎꯔꯦ꯫ ꯍꯣꯏ, ꯃꯥ ꯁꯤꯔꯦ꯫ ꯃꯌꯥꯝ ꯁꯤꯗꯣꯔꯦ꯫ ꯑꯩꯈꯣꯏ ꯈꯨꯟ ꯑꯥ ꯂꯩ ꯑꯗꯨ꯫ ꯎꯏ ꯑꯗꯨꯝ ꯀꯥꯕꯣꯛ ꯀꯥꯕꯣꯛ꯫ ꯑꯥꯗ ꯇꯥꯋꯔ ꯑꯃꯒ ꯂꯩꯁꯤ ꯎꯕ꯭ꯔꯥ ꯃꯌꯥꯝ? ꯁꯤꯁꯤꯅꯤ ꯑꯥꯗꯩꯁꯦ꯫ ꯃꯥꯏ ꯒꯣꯃꯥ ꯁꯤꯗꯣꯔꯦ꯫ ꯃꯌꯥꯝ ꯁꯨꯛꯆꯥꯝ ꯆꯞ ꯌꯨꯡꯕꯁꯨ ꯃꯣꯏ ꯍꯥꯎ ꯃꯆꯥꯅꯦ ꯁꯥꯏꯀꯜ ꯒꯨꯔꯨꯡ ꯒꯨꯔꯨꯡ ꯊꯧꯗꯩꯅꯦ꯫ ꯍꯣꯏ, ꯃꯥꯁꯦ ꯌꯦꯡꯉꯨꯅꯦ꯫ ꯌꯨꯝꯅꯦ ꯈꯔ ꯆꯥꯖꯔꯛꯄꯒ ꯂꯣꯏ ꯑꯣꯊꯣꯛꯇꯣꯔꯦ ꯃꯌꯥꯝ꯫ ꯁꯤ ꯃꯈꯥꯗ꯫ ꯃꯥ, ꯀꯌꯥꯝ ꯆꯞ ꯌꯨꯡꯉꯤ ꯌꯦꯡꯉꯨꯅꯦ꯫ ꯃꯝꯃꯅ ꯕꯨꯠ ꯂꯩꯔꯝꯒꯅꯤꯕꯣ꯫ ꯍꯥꯎꯈꯨꯜ ꯆꯪꯗꯣꯔꯦ꯫ ꯃꯣꯏꯁꯦ ꯀꯩꯀꯩ ꯗꯦꯀꯣꯔꯦꯁꯟ ꯇꯧꯔꯤ꯫ ꯃꯣꯏ ꯈꯨꯜ ꯆꯪꯉꯦ꯫ ꯑꯁ, ꯃꯣꯏꯁꯤꯒꯅꯦ ꯅꯨꯡꯉꯥꯏꯔꯝꯃꯤꯖꯥꯠꯅꯤ꯫ ꯃꯌꯥꯝ ꯃꯣꯏ ꯃꯈꯥꯁꯤꯒ ꯇꯥꯔꯗꯤ ꯈꯨꯟ ꯉꯝꯕꯩ ꯋꯥꯔꯤꯒ ꯂꯩꯇꯦꯍꯦ꯫ ꯑꯥꯗ ꯂꯝꯕꯤ ꯂꯩꯗꯣ ꯃꯈꯥꯗ꯫ ꯃꯣꯏ ꯀꯩꯀꯩ ꯇꯧꯅꯔꯤ? ꯑꯩꯈꯣꯏ ꯑꯌꯨꯛꯇ ꯂꯥꯛꯑꯃꯤꯅ ꯎꯕ ꯐꯪꯗꯦ꯫ ꯅꯨꯡꯗꯥꯡꯒ ꯇꯧꯗꯣꯏꯅꯤ ꯅꯠꯇ꯭ꯔꯣ, ꯃꯃꯥ? ꯅꯠꯇꯦ, ꯃꯣꯏꯁꯦ ꯁꯤ ꯇꯧꯏ, ꯅꯨꯡꯗꯥꯡꯒ ꯇꯧꯗꯣꯏ ꯃꯥꯜꯂꯦꯕ꯫ ꯑꯉꯥꯡ ꯅꯨꯡꯁꯤꯅꯤ꯫ ꯍꯥꯏ꯫ ꯅꯨꯡꯁꯤꯕꯅ ꯃꯦꯔꯤ ꯈ꯭ꯔꯤꯁꯃꯥꯁ꯫ ꯍꯥꯏ, ꯍꯥꯏ ꯀꯧꯔꯣ, ꯍꯥꯏ ꯀꯧꯔꯣ꯫ ꯃꯣꯏ ꯃꯔꯣꯟꯁꯦ ꯈꯪꯗꯦ꯫ Merry Christmas, cutie. ꯌꯨꯝꯅꯤ ꯌꯥꯝ ꯅꯨꯡꯁꯤ ꯅꯨꯡꯁꯤꯅ ꯂꯩꯌꯦ, ꯅꯠꯇ꯭ꯔꯥ? ꯌꯨꯝ ꯌꯥꯝ ꯅꯨꯡꯁꯤ ꯅꯨꯡꯁꯤꯅ ꯁꯥꯗ ꯂꯩꯗ꯭ꯔꯥ ꯌꯦꯡꯉꯨꯅꯦ꯫ ꯍꯥ? ꯅꯠꯇꯦ, ꯌꯨꯝ ꯌꯦꯡꯁꯦ ꯄꯤꯁꯛ ꯄꯤꯁꯛ ꯄꯤꯛ ꯅꯨꯡꯁꯤꯗ꯭ꯔꯥ ꯌꯦꯡꯉꯨꯅꯦ꯫ ꯑꯩꯈꯣꯏ ꯃꯤꯇꯩ ꯌꯨꯝ ꯊꯨꯝꯃꯣꯛ ꯊꯨꯝꯃꯣꯛ ꯑꯃꯨꯛ ꯆꯥꯎꯋꯦ꯫ ꯌꯨꯝꯅꯤꯅꯦ ꯈꯨꯅꯨꯡꯁꯤ ꯑꯃꯅꯤꯕꯣ꯫ ꯑꯩꯈꯣꯏ ꯃꯥꯗꯤ ꯃꯣꯏꯒꯤ ꯍꯥꯏꯗꯤ ꯁꯤ ꯑꯪꯒꯟꯋꯥꯗꯤ, ꯍꯥꯏꯗꯤ ꯑꯪꯒꯟꯋꯥꯗꯤ ꯀꯩꯅꯣꯗꯣ ꯃꯣꯏ ꯇꯧꯔꯤꯑꯕ꯫ ꯑꯗꯨꯅ ꯁꯦ ꯃꯣꯏꯒꯤ ꯁꯦꯟꯇꯔ ꯑꯣꯏꯅ, ꯍꯥꯏꯗꯤ ꯃꯥꯏ ꯃꯥꯏ ꯁꯦꯟꯇꯔ ꯇꯥꯏꯌꯦꯕꯀꯣ꯫ ꯑꯗꯨꯅ ꯃꯃꯥꯁꯤꯒ ꯁꯦꯟꯇꯔ ꯇꯥꯕꯅꯦ꯫ ꯃꯣꯏꯗꯤ ꯂꯣꯏꯅ ꯈꯪꯉꯦ ꯍꯥꯎꯁ꯫ ꯃꯣꯏꯗꯤ ꯍꯦꯛꯇ ꯃꯃꯥꯟꯅꯕꯤ ꯑꯗꯨꯃꯥꯏꯅꯒ ꯀꯧ ꯈꯣꯠꯇꯅ ꯇꯧꯋꯦ꯫ ꯑꯗꯩ ꯃꯣꯏꯁꯨ ꯐꯖ ꯐꯖꯅ ꯇꯧꯋꯦꯕꯀꯣ, ꯂꯣꯏ ꯈꯪꯅꯕꯅꯤꯅ ꯑꯩꯈꯣꯏꯗ꯫ ꯃꯩꯅꯦ ꯃꯣꯏꯁꯤꯒꯗꯤ꯫ ꯃꯌꯥꯝꯁꯦ ꯀꯩ ꯂꯩꯔꯦ ꯌꯦꯡꯉꯨ꯫ ꯁꯤꯒ ꯂꯣꯏ ꯀꯧꯁꯜꯂꯦꯅꯦ꯫ ꯁꯤꯒ ꯀꯧꯁꯜꯂꯦ ꯃꯌꯥꯝ ꯆꯪꯉꯨ ꯍꯦ, ꯀꯃꯥꯏ ꯀꯃꯥꯏ ꯇꯧꯔꯒꯦ? ꯃꯥ ꯉꯥꯎꯔꯤ, ꯃꯣꯏꯅ ꯅꯨꯡꯉꯥꯏꯖꯥꯠꯅꯤ꯫ ꯗꯤꯗꯤ, ꯃꯦꯔꯤ ꯈ꯭ꯔꯤꯁꯃꯥꯁ꯫ ꯑꯣ ꯗꯤꯗꯤ, ꯃꯦꯔꯤ ꯈ꯭ꯔꯤꯁꯃꯥꯁ꯫ ꯃꯦꯔꯤ ꯈ꯭ꯔꯤꯁꯃꯥꯁ꯫ ꯇꯧꯋꯤ꯫ ꯍꯧꯖꯤꯛ ꯐꯝꯃꯦꯕ, ꯃꯣꯏꯅ ꯐꯝꯃꯣ ꯍꯥꯏꯅ꯫ ꯑꯩꯈꯣꯏ ꯃꯃꯥ ꯍꯣꯏꯁꯨ ꯐꯝꯃꯤ꯫ ꯑꯣꯏ, ꯍꯥꯏ ꯕꯣꯂꯣ꯫ ꯃꯣꯏꯒꯤ ꯈ꯭ꯔꯤꯁꯃꯥꯁ ꯅꯨꯃꯤꯠꯇ ꯃꯣꯏ ꯁꯤ ꯏꯃꯨꯡꯁꯤꯒꯤꯅꯦ, ꯑꯩꯈꯣꯏ ꯃꯃꯥꯒꯤ ꯈꯪꯗꯦ ꯀꯅꯥꯅꯣꯝꯒꯤ ꯃꯣꯏ ꯃꯆꯥ ꯕꯥꯔꯗꯦ ꯊꯣꯛꯑꯦ, ꯑꯗꯨ ꯁꯤ ꯇꯧꯕꯩ ꯃꯣꯏ ꯐꯝꯃꯅꯦ꯫ ꯃꯄꯥꯟꯗꯒ ꯌꯥꯝ ꯐꯖꯅ ꯇꯧꯔꯤ꯫ ꯃꯌꯥꯝ ꯑꯩꯈꯣꯏ ꯆꯥ ꯊꯛꯏ, ꯃꯣꯏꯒꯤ ꯇꯟ ꯀꯩꯀꯩ ꯃꯣꯏꯅ ꯍꯧ꯫ ꯑꯩ ꯆꯥ ꯊꯛꯆꯈꯤꯒꯦꯀꯣ ꯃꯌꯥꯝ꯫ ꯁꯤꯒꯤꯅꯦ ꯃꯣꯏ ꯃꯃꯥ, ꯑꯩꯈꯣꯏ ꯅꯦꯅꯦꯒ ꯋꯥꯔꯤ ꯁꯥꯟꯅꯩ꯫ ꯃꯣꯏ ꯌꯥꯝ ꯐꯖꯅ ꯈꯪꯅꯩꯅꯦ, ꯃꯃꯥꯟꯅꯕꯤ ꯑꯗꯨꯃꯥꯏꯅ꯫ ꯉꯥꯏꯈꯣ, ꯑꯩ ꯀ꯭ꯋꯥ ꯆꯥꯈꯤꯒꯦꯅꯦ꯫ ꯑꯣ, ꯃꯣꯏ ꯌꯥꯝ ꯐꯖꯅ ꯐꯪꯉꯤꯅꯦ꯫ ꯃꯣꯏ ꯖꯒꯣꯏ ꯁꯥꯈꯤꯅꯤ, ꯋꯥ ꯂꯩꯇꯦ, ꯀꯛꯀꯅꯦ꯫ ꯖꯒꯣꯏ ꯁꯥꯈꯤꯅꯤ ꯍꯥꯏꯔꯣ? ꯑꯩꯈꯣꯏ ꯈꯔ ꯊꯦꯡꯅ ꯂꯥꯛꯄꯗꯕꯨꯗꯤ ꯅꯠꯇ꯭ꯔꯥ? ꯆꯥꯛ ꯆꯥꯗꯣꯔꯦ ꯌꯨꯝ ꯆꯠꯂꯒ꯫ ꯆꯥꯛ ꯊꯣꯡꯉ ꯄꯤꯖꯗꯣꯔꯦ꯫ ꯄꯨꯡ 10, 11 ꯃꯅꯨꯡꯗ ꯂꯣꯏꯅꯤ꯫ ꯃꯣꯏ ꯕꯥꯔꯗꯦ ꯇꯧꯗꯣꯏꯅ ꯁꯦ ꯂꯩꯔꯦ, ꯕꯥꯔꯗꯦ ꯒꯔꯜ꯫ ꯁꯤꯁꯦ꯫ ꯁꯦ ꯂꯩꯔꯦ, ꯂꯩꯁꯥꯕꯤ ꯁꯥ꯫ ꯁꯤꯗꯁꯨ ꯃꯌꯥꯝ ꯂꯩꯔꯦ꯫ ꯂꯣꯏꯁꯜꯂꯒ ꯂꯣꯏ ꯂꯥꯛꯑꯦ ꯃꯣꯏꯁꯦ꯫ ꯁꯤꯅ ꯑꯩꯈꯣꯏ ꯕꯥꯔꯗꯦ ꯒꯔꯜꯒꯤ ꯃꯃꯥ ꯑꯣꯏ ꯃꯥꯜꯂꯦ꯫ ꯀꯥꯏ ꯆꯠꯂꯤꯅꯣ ꯁꯦ? ꯄꯨꯊꯣꯛꯂꯦ꯫ ꯑꯁꯣꯝꯗ ꯑꯃꯨꯛ ꯀꯣꯏꯔꯨꯒꯦ꯫ ꯄꯅꯥ ꯉꯥꯛꯇꯅꯤ ꯌꯦꯡꯉꯣ ꯃꯌꯥꯝ, ꯄꯅꯥ ꯆꯥꯅꯤꯡꯕ꯭ꯔꯥ? ꯄꯅꯥ꯫ ꯆꯥꯁꯤ ꯇꯧꯔꯦ꯫ ꯃꯣꯏ ꯊꯧꯔꯤ ꯇꯤꯡꯕꯁꯦ ꯂꯣꯏꯗ꯭ꯔꯤ ꯍꯧꯖꯤꯛꯐꯥꯎ꯫ ꯁꯤꯒ ꯖꯨꯝ ꯑꯃ ꯂꯩꯁꯤꯅ ꯂꯥꯁ ꯑꯣꯏꯔ ꯃꯥꯜꯂꯦ꯫ ꯁꯤ ꯃꯣꯏꯁꯦ ꯆꯔꯆꯇ ꯄꯨꯁꯟꯗꯣꯏꯔꯥ ꯀꯩꯅꯣ ꯈꯪꯗꯦ꯫ ꯑꯩꯈꯣꯏ ꯍꯜꯂꯦ ꯃꯌꯥꯝ꯫ ꯃꯣꯏ ꯈ꯭ꯔꯤꯁꯃꯥꯁ ꯇꯧꯍꯧꯔꯦ, ꯑꯩꯈꯣꯏꯁꯨ ꯊꯦꯡꯉꯦ, ꯌꯨꯝꯗ ꯊꯕꯛ ꯃꯌꯥꯝ ꯂꯩꯍꯧꯔꯦ, ꯑꯗꯨꯅꯁꯨ ꯍꯜꯂꯦ꯫ ꯈꯔꯒ ꯊꯦꯡꯅ ꯂꯥꯛꯑꯝꯃꯤ ꯅꯪꯒꯗꯕ꯫ ꯅꯨꯡꯁꯥꯅ ꯀꯩꯝꯇ ꯎꯗꯦ꯫ ꯑꯁꯣꯝꯗ ꯑꯩꯈꯣꯏ ꯈꯨꯟ ꯂꯩꯔꯦ, ꯑꯥꯗꯗꯤ ꯑꯩꯈꯣꯏ ꯈꯨꯟ ꯅꯠꯇ꯭ꯔꯥ? ꯂꯥꯛꯑꯣ꯫ ꯈꯤꯇꯪꯗ ꯍꯧꯒꯠꯂꯛꯄꯇ ꯉꯥꯏꯔꯤ꯫ ꯋꯥꯎ! ꯈꯨꯐꯖ ꯑꯃꯅꯤꯅꯦ꯫ ꯃꯣꯏꯒꯤ ꯂꯩ ꯄꯥꯜꯂꯤꯅꯦ ꯁꯤꯒ, ꯂꯩ ꯍꯦꯛꯂꯛꯀꯦ꯫ ꯑꯥꯗ ꯆꯥ ꯃꯌꯥꯝ ꯍꯦꯛꯅꯩꯗꯨ ꯎꯕ꯭ꯔꯥ ꯌꯦꯡꯉꯨ꯫ ꯅꯠꯇ꯭ꯔꯥ? ꯑꯔꯦ ꯃꯌꯥꯝ, ꯑꯩꯈꯣꯏ ꯍꯧꯖꯤꯛ ꯍꯜꯂꯦ꯫ ꯉꯁꯤꯒꯤ ꯕ꯭ꯂꯣꯒꯁꯨ ꯂꯣꯏꯔꯦ, ꯈ꯭ꯔꯤꯁꯃꯥꯁꯁꯨ ꯂꯣꯏꯔꯦ, ꯍꯜꯂꯦ꯫ ꯃꯣꯏꯗꯤ ꯇꯥꯍꯧꯔꯤ, ꯑꯩꯈꯣꯏꯗꯤ ꯆꯥ ꯕꯒꯥꯟ ꯉꯥꯛꯇꯅꯤ ꯃꯌꯥꯝ, ꯐꯖꯗ꯭ꯔꯥ? ꯑꯩꯈꯣꯏ ꯍꯧꯖꯤꯛ ꯀꯨꯝꯊꯔꯦ, ꯁꯣꯔꯣꯛꯇ ꯆꯠꯂꯤ꯫ ꯒꯥꯔꯤ ꯉꯥꯏꯕ, ꯁ꯭ꯋꯥꯏꯗ ꯒꯥꯔꯤ ꯍꯥꯏꯗꯤ ꯆꯪꯕ ꯈꯔ ꯋꯥꯠꯂꯤ, ꯒꯥꯔꯤ ꯌꯥꯝ ꯐꯪꯗꯦ, ꯔꯤꯖꯥꯕ ꯁꯔꯥ꯫ ꯑꯗꯨꯅ ꯈꯔ ꯈꯣꯡꯅ ꯆꯠꯂꯤ꯫ ꯍꯜꯂꯦ, ꯊꯦꯡꯉꯦ, ꯄꯨꯡ 12 ꯇꯥꯗꯧꯔꯦ꯫ ꯑꯗꯨꯒꯤ ꯃꯣꯏꯗꯤ ꯍꯥꯏꯕ ꯂꯩꯀꯣ ꯂꯩꯀꯣ ꯍꯥꯏꯅ, ꯑꯗꯨꯁꯨ ꯊꯦꯡꯉꯦ꯫ ꯃꯣꯏꯗꯤ ꯇꯧꯍꯧꯔꯤ, ꯐꯦꯡꯕꯥ ꯐꯦꯡꯕꯥ ꯆꯣꯡꯉꯦ ꯃꯌꯥꯝ꯫ ꯑꯩꯈꯣꯏꯗꯤ ꯍꯜꯂꯦ꯫ ꯑꯣꯇꯣ ꯑꯃ ꯂꯥꯛꯑꯦ ꯃꯌꯥꯝ, ꯐꯪꯕ ꯆꯠꯄ ꯌꯥꯕ ꯆꯪꯉꯦ꯫ ꯑꯩꯒꯤ ꯕ꯭ꯂꯣꯒꯁꯦ ꯉꯁꯤ ꯅꯨꯡꯉꯥꯏ, ꯂꯥꯏꯛ, ꯁꯤꯌꯔ, ꯁꯕꯁꯀ꯭ꯔꯥꯏꯕ, ꯀꯃꯦꯟ ꯂꯣꯏ ꯇꯧꯕꯤꯌꯨ ꯃꯌꯥꯝ꯫ ꯕꯥꯏ ꯕꯥꯏ꯫